ꯌꯦꯜꯍꯧꯃꯤꯁꯤꯡꯗ ꯂꯥꯟꯗꯥꯔꯛꯂꯤꯕ ꯀꯨꯀꯤ ꯈꯨꯠꯂꯥꯏ ꯄꯥꯏꯕꯁꯤꯡ ꯂꯥꯛꯁꯤꯟꯕꯒꯤ ꯃꯍꯨꯠ ꯌꯦꯜꯍꯧ ꯐꯨꯔꯨꯞ ꯀꯟꯅꯅꯕ ꯍꯣꯠꯅꯔꯤꯕ ꯃꯤꯑꯣꯏꯁꯤꯡꯗ ꯑꯣꯟꯁꯤꯟꯕꯅ ꯂꯩꯉꯥꯛ ꯑꯁꯤꯒꯤ ꯃꯊꯧ ꯑꯣꯏꯔꯦ ꯍꯥꯏꯅ Campaign for Just and Fair Delimitationꯒꯤ convener Jitendra ꯅꯤꯉꯣꯝꯕꯅ ꯃꯔꯥꯜ ꯁꯤꯔꯛꯂꯤ꯫ ꯋꯥꯐꯝ ꯑꯁꯤ ꯃꯤꯇꯣꯞꯁꯤꯡꯅ ꯂꯝꯗꯝ ꯑꯁꯤꯗ ꯄꯤꯔꯛꯂꯤꯕ ꯆꯩꯊꯦꯡꯒꯤ ꯃꯇꯥꯡꯗ ꯃꯩꯇꯩ ꯑꯃꯁꯨꯡ ꯅꯥꯒꯥ ꯐꯨꯔꯨꯞꯀꯤ ꯃꯤꯑꯣꯏ ꯀꯌꯥꯅ ꯁꯔꯨꯛ ꯌꯥꯔꯒ ꯄꯥꯡꯊꯣꯛꯈꯤꯕ ꯃꯤꯐꯝꯗ ꯃꯍꯥꯛꯅ ꯐꯣꯡꯗꯣꯛꯈꯤꯕꯅꯤ꯫ ꯀꯛꯆꯤꯡ ꯗꯤꯁꯇ꯭ꯔꯤꯛꯀꯤ ꯄꯥꯡꯒꯜꯇꯥꯕꯤꯗ ꯂꯩꯕ ꯏꯃꯥ ꯄꯥꯟꯊꯣꯏꯕꯤ ꯂꯥꯏꯕꯨꯡꯗ ꯄꯥꯡꯊꯣꯛꯈꯤꯕ ꯃꯤꯐꯝ ꯑꯗꯨ Campaign for Just Fair Delimitation, JFD, ꯑꯃꯗꯤ ꯅꯦꯇꯤꯚ ꯄꯤꯄꯜꯁ ꯀꯃꯤꯇꯤ ꯃꯅꯤꯄꯨꯔ, NPCMꯒꯤ ꯂꯝꯖꯤꯡ ꯃꯈꯥꯗ Western Valley Area, Western Chandel Foothills Tribal Organisation, SDAC, SCMTO, SWYC, Youths ꯄꯥꯡꯒꯜꯇꯥꯕꯤ, ꯃꯩꯔꯥ ꯄꯥꯏꯕꯤ ꯄꯥꯡꯒꯜꯇꯥꯕꯤ, ꯑꯣꯜ ꯃꯩꯔꯥ ꯄꯥꯏꯕꯤ ꯀꯛꯆꯤꯡ ꯗꯤꯁꯇ꯭ꯔꯤꯛꯅ ꯁꯤꯜꯂꯒ ꯄꯥꯡꯊꯣꯛꯈꯤꯕꯅꯤ꯫ ꯆꯤꯡ ꯑꯃꯁꯨꯡ ꯇꯝꯒꯤ ꯃꯤꯑꯣꯏ 2000 ꯍꯦꯟꯕꯅ ꯁꯔꯨꯛ ꯌꯥꯈꯤꯕ ꯃꯤꯐꯝ ꯑꯗꯨꯗ ꯂꯨꯆꯤꯡꯕ 30ꯔꯣꯝꯅ ꯃꯅꯤꯄꯨꯔꯒꯤ ꯍꯧꯖꯤꯛ ꯑꯣꯏꯔꯤꯕ ꯐꯤꯕꯝꯒꯤ ꯃꯇꯥꯡꯗ ꯋꯥ ꯉꯥꯡꯈꯤ꯫ ꯃꯤꯐꯝ ꯑꯗꯨꯗ ꯖꯤꯇꯦꯟꯗ꯭ꯔ ꯅꯤꯉꯣꯝꯕꯅ ꯐꯣꯡꯗꯣꯛꯈꯤꯕꯗ, ꯂꯝꯗꯝ ꯑꯁꯤꯒꯤ ꯌꯦꯜꯍꯧ ꯐꯨꯔꯨꯞ ꯅꯠꯇꯕ ꯑꯇꯣꯞꯄ ꯂꯩꯄꯥꯛꯇꯒꯤ ꯅꯥꯔꯣꯟꯗ ꯆꯪꯂꯛꯈꯤꯕ ꯃꯤꯇꯣꯞꯁꯤꯡꯅ ꯌꯦꯜꯍꯧꯃꯤꯁꯤꯡ ꯅꯨꯡꯁꯤꯕ ꯉꯝꯂꯣꯏ꯫ ꯃꯤꯇꯣꯞꯁꯤꯡ ꯑꯁꯤꯅ ꯁꯤꯡꯆꯦꯞ ꯊꯥꯗꯨꯅ ꯌꯦꯜꯍꯧꯃꯤꯁꯤꯡꯒꯤ ꯃꯔꯛꯇ ꯌꯦꯡꯊꯤꯅꯕ ꯑꯃꯗꯤ ꯃꯆꯦꯠ ꯇꯥꯅ ꯊꯨꯒꯥꯏꯗꯨꯅ ꯈꯨꯗꯣꯡꯆꯥꯕ ꯂꯧꯅꯅꯕ ꯍꯣꯠꯅꯔꯤ꯫ ꯊꯧꯑꯣꯡ ꯑꯁꯤ ꯃꯈꯥ ꯇꯥꯅ ꯊꯣꯛꯇꯅꯕ ꯃꯤꯇꯣꯞ ꯍꯥꯟꯅ ꯈꯟꯗꯣꯛꯂꯕ ꯃꯇꯨꯡ ꯁ꯭ꯇꯦꯠ ꯑꯁꯤꯗ ꯁꯦꯟꯁꯁꯀꯤ ꯊꯕꯛ ꯆꯠꯊꯕꯤꯌꯨ ꯍꯥꯏꯅ ꯃꯤꯌꯥꯝꯅ ꯇꯛꯁꯤꯟꯗꯨꯅ ꯂꯥꯛꯂꯤ꯫ ꯃꯤꯇꯣꯞꯁꯤꯡꯅ ꯃꯤꯆꯝ ꯐꯥꯗꯨꯅ ꯍꯜꯂꯛꯂꯕ ꯐꯥꯎꯕ ꯃꯈꯣꯏꯕꯨ ꯑꯗꯨꯃꯛ ꯂꯩꯍꯟꯈꯤꯕ ꯇꯥꯔꯕꯗꯤ ꯌꯦꯜꯍꯧ ꯐꯨꯔꯨꯞꯁꯤꯡꯒꯤ ꯃꯔꯥꯏꯕꯛ ꯀꯔꯤ ꯑꯣꯏꯒꯗꯒꯦ ꯍꯥꯏꯕꯁꯤ ꯑꯩꯈꯣꯏ ꯄꯨꯝꯅꯃꯛꯅ ꯈꯪꯐꯝ ꯊꯣꯛꯄꯅꯤ꯫ ꯃꯤꯆꯝ ꯍꯥꯠꯄꯗ ꯆꯦꯟꯅꯔꯤꯕ ꯃꯤꯑꯣꯏꯁꯤꯡ ꯐꯥꯗꯨꯅ ꯉꯁꯤ ꯐꯥꯎꯕ ꯆꯩꯔꯥꯛ ꯄꯤꯈꯤꯕ ꯂꯩꯈ꯭ꯔꯕ꯭ꯔꯥ ꯍꯥꯏꯕꯁꯤ ꯋꯥꯍꯪ ꯑꯃ ꯑꯣꯏꯔꯤ꯫ ꯃꯅꯤꯄꯨꯔꯗ ꯊꯣꯛꯂꯤꯕ ꯂꯥꯟ ꯑꯁꯤꯒꯤ ꯋꯥꯔꯣꯏꯁꯤꯟ ꯄꯨꯔꯛꯄꯒꯤ ꯃꯍꯨꯠ CRPFꯀꯤ ꯀꯣꯕ꯭ꯔꯥ ꯕꯇꯥꯂꯤꯌꯟꯅ ꯏꯔꯥꯡ ꯂꯥꯛꯁꯤꯟꯕ ꯉꯝꯒꯅꯤ ꯍꯥꯏꯅ ꯈꯜꯂꯤꯕ ꯂꯩꯉꯥꯛ ꯑꯁꯤꯒꯤ ꯋꯥꯈꯜꯂꯣꯟ ꯉꯛꯇꯕ ꯉꯝꯗꯦ꯫ ꯂꯝꯗꯝ ꯑꯁꯤꯗ ꯅꯣꯡꯃ ꯀꯥꯡꯗꯅ ꯃꯤꯆꯝ ꯃꯤꯌꯥꯝ ꯍꯥꯠꯂꯛꯂꯤꯕ ꯀꯨꯀꯤ ꯂꯥꯜꯍꯧꯂꯨꯞꯁꯤꯡꯒ ꯆꯠꯅꯔꯤꯕ ꯁꯨ ꯑꯊꯨꯕꯗ ꯂꯧꯊꯣꯛꯀꯗꯕꯅꯤ꯫ ꯂꯣꯏꯅꯅ ꯌꯦꯜꯍꯧꯃꯤꯁꯤꯡ ꯀꯟꯅꯅꯕꯒꯤꯗꯃꯛ ꯂꯝꯗꯝ ꯑꯁꯤꯗꯒꯤ ꯃꯤꯇꯣꯞꯁꯤꯡ ꯈꯟꯗꯣꯛꯅꯅꯕ ꯂꯩꯉꯥꯛ ꯑꯁꯤꯅ ꯊꯧꯔꯥꯡ ꯇꯧꯒꯗꯕꯅꯤ ꯍꯥꯏꯅ ꯃꯍꯥꯛꯅ ꯃꯈꯥ ꯇꯥꯅ ꯐꯣꯡꯗꯣꯛꯈꯤ꯫ ꯑꯁꯤ ꯑꯞꯗꯦꯠ ꯇꯧꯕ ꯃꯇꯝꯗ ꯑꯩꯈꯣꯏ ꯑꯣꯟꯗ꯭ꯔꯒꯗꯤ ꯑꯗꯨꯝ ꯆꯠꯆꯈꯤꯁꯅꯨ, ꯃꯈꯣꯏꯒꯤꯗꯃꯛ ꯑꯩꯈꯣꯏ ꯗꯔꯀꯥꯔ ꯑꯣꯏꯗꯦ ꯍꯥꯏꯅ ꯂꯥꯎꯔꯤꯗꯣ ꯑꯗꯨꯅꯦꯕ꯫ ꯃꯈꯣꯏ ꯃꯌꯥꯝꯒꯤꯗꯃꯛꯇ ꯃꯅꯤꯄꯨꯔ ꯅꯨꯡꯁꯤꯕ ꯃꯤ ꯃꯌꯥꯝ ꯂꯩꯔꯦꯕ꯫ ꯃꯗꯨ ꯈꯨꯠꯂꯥꯏ ꯄꯥꯏꯕ ꯃꯌꯥꯝꯁꯤꯡꯗꯨꯅ ꯅꯝꯗꯅ ꯉꯥꯡꯕ ꯌꯥꯔꯣꯏ, ꯉꯥꯡꯕ ꯌꯥꯔꯣꯏ, ꯉꯥꯡꯕ ꯌꯥꯔꯣꯏ꯫ ꯑꯩꯈꯣꯏꯗ ꯑꯩ ꯏꯁꯥꯒꯤ ꯄꯥꯔꯁꯣꯅꯦꯜ ꯇꯤꯟꯅꯖꯕ ꯃꯌꯥꯝꯁꯨ ꯂꯩ꯫ ꯃꯈꯣꯏꯅ ꯐꯣꯟ ꯇꯧꯕꯁꯦ ꯇꯧꯔꯒ ꯃꯩꯇꯩꯂꯣꯟꯗ ꯐꯣꯟ ꯇꯧꯔꯒ ꯀꯤꯒꯦ, ꯃꯣꯏ ꯍꯥꯠꯄꯤꯈꯤꯅꯤ꯫ ꯀꯅꯥꯅ? ꯈꯨꯠꯂꯥꯏ ꯄꯥꯏꯕ ꯀꯥꯡꯕꯨ ꯃꯌꯥꯝꯁꯤꯅ꯫ ꯑꯗꯨꯒꯨꯝꯕ ꯈꯨꯠꯂꯥꯏ ꯄꯥꯏꯕ ꯀꯥꯡꯕꯨꯁꯤꯡꯗꯨ ꯇꯣꯛꯅꯈ꯭ꯔꯕꯅꯦ꯫ ꯑꯁꯤꯒꯤ ꯂꯩꯉꯥꯛꯁꯤꯅ ꯑꯩꯈꯣꯏꯅ ꯃꯃꯥꯡꯗ ꯑꯦꯗꯚꯣꯀꯦꯠ ꯇꯧꯔꯝꯂꯝꯃꯤ꯫ ꯁꯁꯄꯦꯟꯁꯟ ꯑꯣꯐ ꯑꯣꯄꯔꯦꯁꯟꯗ ꯂꯩꯕ ꯈꯨꯠꯂꯥꯏ ꯄꯥꯏꯕ ꯃꯌꯥꯝꯁꯤꯡꯁꯤꯅ ꯃꯅꯤꯄꯨꯔ ꯃꯤꯌꯥꯝꯁꯤ ꯑꯣꯠꯄꯅꯤ꯫ ꯃꯈꯣꯏ ꯀꯔꯝ 2005 ꯌꯦꯡꯉꯣ ꯍꯥꯏꯕꯗꯨ ꯃꯣꯅꯤꯇꯔ ꯇꯧꯕ ꯇꯧꯗꯦ, ꯁꯨ ꯍꯥꯏꯕꯗ ꯇꯧꯕ ꯇꯧꯗꯦ꯫